ꯑꯩꯈꯣꯏꯒꯤ ꯄ꯭ꯔꯣꯐꯦꯁꯟ ꯄꯨꯝꯅꯃꯛꯁꯦ ꯃꯌꯥꯡꯅ ꯄꯥꯏꯈꯤꯅꯦ ꯌꯦꯡꯕꯤꯌꯨꯅꯦ ꯍꯧꯖꯤꯛ ꯆꯍꯤꯁꯤꯗ ꯌꯨꯝ ꯁꯥꯔꯤꯕ ꯀꯥꯡꯕꯨꯁꯤ ꯌꯦꯡꯕꯤꯌꯨ ꯆꯦꯛ ꯁꯥꯔꯤꯕ ꯀꯥꯡꯕꯨꯁꯤ ꯃꯩꯇꯩꯅ ꯁꯥꯕ ꯌꯨꯝꯒ ꯃꯌꯥꯡꯅ ꯁꯥꯕ ꯌꯨꯝꯒ ꯑꯩꯈꯣꯏ ꯃꯩꯇꯩꯅ ꯁꯥꯕ ꯌꯨꯝ ꯄꯥꯝ ꯀꯔꯤꯅ ꯆꯦꯛꯁꯤꯟꯕ ꯍꯦꯜꯂꯤ ꯑꯗꯨ ꯑꯣꯏꯔꯁꯨ ꯊꯕꯛ ꯁꯨꯔꯛꯄ ꯃꯇꯝꯗꯗꯤ ꯈꯔ ꯂꯩꯔꯀꯥꯟꯗ ꯀꯃꯥꯏꯅ ꯇꯧꯒꯦ ꯃꯣꯏ ꯇꯥꯟꯊꯣꯛꯈ꯭ꯔꯒ ꯃꯌꯥꯡ ꯑꯃꯨꯛ ꯀꯧꯔ ꯁꯨꯍꯜꯂꯦ ꯀꯔꯤꯅ ꯊꯕꯛ ꯁꯨꯕꯁꯤꯗ ꯂꯦꯂꯥ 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 ꯑꯗꯨꯝ ꯇꯧ ꯂꯩ ꯂꯥꯛꯄꯒ ꯂꯥꯛꯇꯕꯒ ꯂꯥꯛꯇꯕꯅ ꯍꯦꯟꯅꯤ ngasi पैसा लौनी ngasi पैसा लौरगे यू थक्चलरगे मैं तुम लेनी रोंग नहीं लेरगे मुलाकनी मचित चुम तब लेने पैसा सु हाले पियो हाय नी रे चाबा फंगे अदु पियो अदा पियो हाय नी अदुई मयाम दु सेबा नुवा दु तंदन मयाम कवर सोले मयाम दु दि चामा थउरा होइनो को हो पीबा काजे मतम मांगे न मोय पेर कनु हरे लो का पेरो हाय अदु ओरगे दि यंबिरो सिमा रे अतोपा मनमु ꯑꯩꯈꯣꯏꯒꯤ ꯃꯩꯇꯩꯒꯤ ꯃꯌꯥꯝꯁꯤꯅ ꯏꯆꯤꯜ ꯏꯅꯥꯎꯁꯤꯡꯁꯤꯅ ꯋꯥꯅ ꯌꯨꯝꯁꯤ ꯁꯥꯔꯒ ꯐꯤꯅꯤꯁꯤꯡ ꯌꯧꯔꯛꯄ ꯀꯥꯟꯁꯤꯗ ꯑꯃꯨꯛ ꯀꯃꯥꯏꯅ ꯇꯧꯏ ꯃꯌꯥꯡꯁꯤꯅ ꯊꯣꯡ ꯍꯥꯏ ꯇꯥꯏꯜ ꯁꯥꯕ ꯀꯔꯤꯝ ꯅꯠꯇꯦꯅꯤ ꯃꯄꯥꯡ ꯃꯄꯥꯛꯇꯨ ꯅꯞꯄꯗꯅꯤ ꯇꯥꯏꯜ ꯁꯥꯕꯁꯦ ꯁꯤ ꯍꯦꯛ ꯌꯧꯔꯛꯄ ꯀꯥꯟꯗ ꯀꯩꯗꯧꯏ ꯃꯌꯥꯡꯗ ꯇꯧꯍꯜꯂꯣꯏ ꯔꯪ ꯈꯔ ꯇꯩꯕꯗꯣ ꯑꯁ ꯑꯩꯈꯣꯏꯗꯤ ꯇꯧꯗ꯭ꯔꯁꯨ ꯃꯌꯥꯡ ꯇꯧꯍꯜꯂꯣꯏ ꯑꯗꯨ ꯑꯣꯏꯔꯒꯗꯤ ꯁꯤꯒꯨꯝꯕ ꯄꯤꯛꯈ꯭ꯔꯕ ꯀꯔꯤꯁꯨ ꯅꯠꯇ ꯂꯩꯇꯕ ꯊꯕꯛꯁꯤꯡꯁꯦ ꯑꯩꯈꯣꯏ ꯃꯌꯥꯡꯗ ꯂꯣꯏꯅ ꯁꯤꯟꯊꯣꯛꯑꯦ ꯍꯥꯏꯗꯤ ꯑꯩꯈꯣꯏꯒꯤꯁꯦ ꯑꯗꯨꯋꯥꯏ ꯌꯧꯁꯜꯂꯛꯄ ꯆꯍꯤꯁꯤꯗ ꯀꯔꯤ ꯍꯥꯏꯅꯤ ꯁꯨꯅꯤꯡꯗꯕ ꯇꯧꯅꯤꯡꯗꯕ ꯑꯃ ꯂꯩꯔꯤ ꯑꯗꯒꯤ ꯑꯇꯣꯞꯄ ꯑꯃꯅ ꯑꯃꯨꯛ ꯉꯁꯥꯏꯒꯤ ꯕꯥꯠꯔꯨꯝ ꯐꯤꯠꯇꯤꯡ ꯑꯁꯤꯕꯨ ꯌꯦꯡꯕꯤꯌꯨꯅꯦ ꯃꯌꯥꯝ ꯈꯪꯕꯤꯔꯝꯒꯅꯤ ꯕꯥꯠꯔꯨꯝ ꯐꯤꯠꯇꯤꯡ ꯑꯃꯨꯛ ꯂꯥꯏꯕ ꯂꯩꯇꯦ ꯀꯔꯤꯅ ꯄꯥꯏꯞꯇꯨ ꯒꯝꯅ ꯅꯞꯄꯗꯅꯤ ꯀꯔꯤꯝꯇ ꯅꯠꯇꯦ ꯑꯗꯒꯤ ꯉꯁꯥꯏꯒꯤ ꯄ꯭ꯂꯥꯁꯇꯤꯛꯅ ꯕꯦꯟ ꯇꯧꯕ ꯍꯥꯏꯔ ꯃꯩ ꯈꯤꯇꯪ ꯆꯪꯉꯦ ꯁꯨꯃꯥꯏꯅ ꯈꯤꯇꯪ ꯊꯦꯛꯄꯗꯅꯤ ꯂꯥꯏꯈ꯭ꯔꯕ ꯊꯕꯛꯁꯤ ꯑꯩꯈꯣꯏ ꯄꯩꯁꯥꯗꯤ ꯈ꯭ꯋꯥꯏꯗꯒꯤ ꯍꯦꯟꯅ ꯐꯪꯕ ngасai moina nomodo pa chami changa phangido ngасai bathroom fitting to ba kambu du di nomoi paro ro gedi moi de lupa lising mari manga lor cheki doine numini ni humi tabu chole chalu lupa lising kon biwar cheki doine sumai to sigum ba paisa yam phangba kambu sei si dai koina moi de loine sina thokre adu ro gedi koi gi thabak si karai de paisa pangi ba tabuk to koi tamning de koi di tawning de koi to de hana ibai pu sina ko koi to khara du de du to de adi atopa mana hu yeng biu yum fajana sara kan da electrification si kanan to de electric fitting kanan to yeng biu mayam do moi ne suma kan electric fitting ma ton jane adi mu moi te isina kamai to koi kambu lekai da fit to kambu se sina ai di kan to biu haibada hapiu ka thalaga wala ka alga pumbiu har kan asma sigi du tawe na dum haine sumai tawten kai suna taba mayam se sida koi vocational gi sumba pikhar mayam se koi mayang dal one sina to krne hojik mayang imphal ni sap wai chai lere